So, hi everyone. ꯉꯁꯤ ꯚꯤꯗꯤꯑꯣꯁꯦ ꯑꯩ ꯑꯩꯈꯣꯏꯒꯤ ꯍꯥꯟꯅꯕꯨꯗꯤ ꯁꯦꯝꯈ꯭ꯔꯕ ꯚꯤꯗꯤꯑꯣꯅꯦ, ꯑꯗꯣ ꯃꯁꯤ ꯍꯥꯟꯅꯒꯤꯗꯣ ꯑꯩꯈꯣꯏꯒꯤ ꯁꯥꯎꯟ ꯀ꯭ꯋꯥꯂꯤꯇꯤꯗ ꯈꯤꯇꯪ ꯅꯨꯡꯉꯥꯏꯇꯕ ꯑꯃꯁꯨ ꯂꯩꯈ꯭ꯔꯦ꯫ ꯑꯗꯨꯅ ꯃꯔꯝ ꯑꯗꯨꯅ ꯃꯁꯤ ꯑꯃꯨꯛ ꯍꯟꯅ ꯅꯧꯅ ꯉꯁꯤ ꯏꯅꯧ ꯅꯧꯅ ꯑꯃꯨꯛ ꯑꯩ ꯁꯦꯝꯖꯕꯅꯦ꯫ ꯑꯗꯣ ꯚꯤꯗꯤꯑꯣꯁꯤ ꯃꯔꯝꯗ ꯑꯩꯈꯣꯏꯒꯤ ꯀꯩꯅꯣꯒꯤ ꯃꯔꯝꯗꯅꯦ, TVS NTorq race ꯏꯗꯤꯁꯟꯗꯣ, ꯃꯗꯨꯒꯤ ꯃꯔꯝꯗꯅꯦ ꯑꯩꯅ ꯉꯁꯤ ꯚꯤꯗꯤꯑꯣ ꯁꯦꯝꯖꯒꯗꯧꯔꯤꯁꯦ꯫ ꯑꯗꯨ ꯃꯃꯥꯡꯒꯤ ꯚꯤꯗꯤꯑꯣꯗꯨꯗ ꯑꯋꯥꯠꯄ ꯈꯔ ꯂꯩꯍꯧꯕꯗꯨꯁꯨ ꯉꯁꯤ ꯃꯦꯀꯞ ꯇꯧꯖꯔꯒ ꯁꯤ ꯚꯤꯗꯤꯑꯣꯁꯦ ꯑꯃꯨꯛ ꯉꯁꯤ ꯁꯦꯝꯖꯕꯅꯦ꯫ ꯑꯗꯣ ꯃꯌꯥꯝ ꯃꯤꯠꯌꯦꯡ ꯇꯥꯕꯤꯔꯁꯦ꯫ You are watching 7 Speed and this is Raj Kiran. So, ꯍꯧꯔꯁꯤꯀꯣ꯫ So, ꯃꯌꯥꯝ ꯁꯤꯗ ꯂꯩꯔꯦꯀꯣ, TVS NTorq race edition ꯍꯥꯏꯁꯦ꯫ ꯌꯦꯡꯕꯗ it's look very beautiful꯫ ꯌꯥꯝꯅ ꯌꯦꯡꯕꯗ ꯌꯥꯝ ꯐꯖꯔꯦ꯫ ꯑꯗꯣ ꯀꯃꯥꯏꯅ ꯇꯧꯒꯦ ꯍꯥꯏꯕꯗꯨ ꯌꯦꯡꯁꯤꯀꯣ ꯃꯌꯥꯝ, ꯆꯪꯁꯤꯜꯂꯒ꯫ ꯑꯗꯒꯤ ꯃꯥꯒꯤ ꯃꯃꯥꯡꯒꯤ ꯐ꯭ꯔꯟ ꯂꯨꯛꯁꯦ ꯌꯦꯡꯕꯤꯌꯨꯀꯣ꯫ ꯌꯥꯝ ꯊꯤꯅ ꯁꯥꯊꯤꯅ ꯐꯖꯔꯦ꯫ ꯃꯁꯤ ꯑꯩ ꯍꯥꯏꯖꯤꯟꯕ ꯅꯠꯇꯦꯀꯣ ꯃꯌꯥꯝ, ꯑꯗꯨꯝ ꯌꯦꯡꯕꯤꯌꯨꯀꯣ꯫ ꯃꯥꯒꯤ ꯍꯦꯗꯂꯦꯝ, ꯑꯗꯒꯤ ꯃꯥꯒꯤ ꯇꯦꯂꯦꯁꯀꯣꯄꯤꯛ ꯁꯁꯄꯦꯟꯁꯟ ꯁꯤꯗ ꯑꯣꯐꯔ ꯇꯧꯔꯤꯁꯦ꯫ ꯑꯇꯣꯞꯄ ꯃꯥꯒꯤ ꯁꯤꯒꯤ ꯃꯥꯒꯤ ꯀꯩꯅꯣꯁꯤꯗ ꯀꯩꯅꯣ ꯇꯧꯕꯁꯦ, ꯍꯥꯏꯕꯗꯤ ꯃꯥꯒꯤ ꯂꯦꯡꯃꯥꯟꯅꯕ ꯑꯩꯈꯣꯏꯒꯤ ꯃꯥꯒꯤ ꯒꯥꯔꯤꯁꯤꯡꯗ ꯁꯤꯒꯨꯝꯕꯒꯤ ꯑꯣꯐꯔꯁꯤ ꯀꯌꯥ ꯂꯩꯇꯦ, ꯇꯥꯡꯅ ꯊꯣꯛꯑꯦ꯫ ꯑꯗꯣ TVS NTorq race ꯏꯗꯤꯁꯟꯗꯗꯤ ꯇꯣꯉꯥꯟꯕ ꯑꯩꯈꯣꯏ TVS ꯀꯝꯄꯅꯤꯅ ꯌꯥꯝꯅ ꯀꯩ ꯍꯥꯏꯇꯥꯔꯦ, ꯌꯥꯝꯅ ꯁ꯭ꯄꯣꯔꯇꯤ ꯑꯣꯏꯕ ꯂꯨꯛꯁ ꯍꯥꯏꯕ ꯇꯥꯔꯦꯅꯦ, ꯌꯦꯡꯕꯗ ꯌꯥꯝꯅ ꯁ꯭ꯄꯣꯔꯇꯤ ꯑꯣꯏꯕꯗꯣ, ꯑꯗꯨꯝꯕ ꯑꯃ ꯁꯤꯗꯩꯗ ꯄꯤꯔꯦ꯫ ꯑꯗꯩ ꯁꯤꯗꯩꯗ TVS ꯑꯦꯟꯇꯣꯔꯛꯀꯤꯀꯣ, ꯁꯤꯗꯩꯗ, ꯁꯤꯗ ꯊꯥꯔꯦꯀꯣ, ꯔꯦꯁ ꯏꯗꯤꯁꯟ ꯍꯥꯏꯅ, TVS ꯑꯦꯟꯇꯣꯔꯛ ꯔꯦꯁ ꯏꯗꯤꯁꯟ꯫ ꯑꯗꯒꯤ ꯁꯤꯗꯩꯗ ꯁ꯭ꯃꯥꯔꯠ ꯑꯦꯛꯁ ꯀꯅꯦꯛ ꯍꯥꯏꯅ ꯁꯤꯗ ꯊꯥꯏꯀꯣ꯫ ꯑꯗꯒꯤ ꯃꯥꯒꯤ ꯕꯦꯖꯤꯡ, TVSꯀꯤ ꯕꯦꯖꯤꯡ ꯁꯤꯗ ꯂꯩꯔꯦ꯫ ꯑꯗꯨꯒ ꯃꯥꯒꯤ ꯁꯤꯒꯤ ꯑꯩꯈꯣꯏꯒꯤ ꯁꯤ ꯐꯥꯏꯕꯔꯅꯤꯀꯣ, this all are fiber, ꯑꯗꯨꯕꯨ ꯒ꯭ꯂꯣꯁꯤ ꯐꯥꯏꯕꯔ ꯍꯥꯏꯇꯥꯔꯦꯅꯦ꯫ ꯑꯗꯒꯤ ꯁꯤꯒꯤ ꯃꯈꯥꯁꯤꯗ ꯉꯁꯥꯏꯒꯤ ꯁꯤꯒꯤ T shape DRLꯁꯦ, ꯁꯤꯗꯅꯤ ꯃꯥꯒꯤ ꯌꯥꯝꯅ ꯍꯦꯟꯅ ꯑꯩꯈꯣꯏꯒꯤ ꯐꯖꯍꯟꯕ ꯍꯥꯏꯕ ꯇꯥꯔꯦꯅꯦ, ꯁꯤꯅ ꯃꯔꯝ ꯑꯣꯏꯔꯒ꯫ ꯑꯗꯣ ꯁꯤꯒꯤ ꯑꯩꯈꯣꯏꯒꯤ LEDꯅꯤꯀꯣ, ꯗꯦ ꯇꯥꯏꯝ ꯑꯩꯈꯣꯏꯒꯤ ꯀꯩꯅꯣꯗꯣ ꯑꯗꯨꯝ ꯅꯨꯡꯗꯥꯡꯗ ꯌꯥꯝꯅ ꯕ꯭ꯔꯥꯏꯠꯅꯦꯁ ꯑꯃꯗꯤ ꯁꯤꯅ ꯑꯗꯨꯝ ꯑꯣꯏꯍꯜꯂꯦ꯫ ꯑꯗꯨꯒ ꯁꯤꯗꯩꯗ ꯑꯩꯈꯣꯏꯒꯤ ꯀꯣꯝꯕꯤꯅꯦꯁꯟ ꯀꯂꯔ ꯗ꯭ꯌꯨꯑꯦꯜ ꯇꯣꯟꯗ ꯑꯩꯈꯣꯏꯒꯤ ꯔꯦꯗ ꯑꯦꯟ ꯀꯩꯅꯣꯅꯦ, ꯕ꯭ꯂꯦꯛ꯫ ꯁꯤꯗꯗꯤ ꯈꯤꯇꯪ ꯀꯩꯅꯣ ꯇꯧꯋꯦ, ꯒ꯭ꯂꯣꯁꯤ ꯑꯣꯏꯕ ꯑꯣꯏꯗꯦꯀꯣ꯫ ꯁꯤꯒꯤꯁꯤꯅ ꯈꯤꯇꯪ ꯑꯩꯈꯣꯏ ꯒ꯭ꯂꯣꯁꯤ ꯑꯣꯏꯔꯦ꯫ ꯑꯗꯨꯒ ꯁꯤ ꯁ꯭ꯇꯤꯀꯔꯁꯤꯡꯁꯦ, ꯁ꯭ꯇꯤꯀꯔ ꯁꯨꯝꯕ ꯑꯩꯈꯣꯏ ꯍꯥꯞꯄꯤꯁꯤꯡꯁꯤꯅ ꯃꯔꯝ ꯑꯣꯏꯔꯀꯥꯟꯗ ꯑꯩꯈꯣꯏꯒꯤ ꯌꯥꯝꯅ ꯁ꯭ꯄꯣꯔꯇꯤ ꯐꯤꯜ ꯑꯃ ꯑꯣꯏꯍꯜꯂꯦ ꯒꯥꯔꯤꯁꯦ꯫ ꯑꯗꯨꯒ ꯁꯥꯏꯠ ꯏꯟꯗꯤꯀꯦꯇꯔ ꯁꯤꯗ ꯂꯩꯔꯦ, ꯁꯤ ꯂꯩꯔꯦꯀꯣ꯫ ꯁꯤꯅ ꯌꯦꯡꯕꯗ ꯑꯩꯈꯣꯏꯒꯤ ꯒꯥꯔꯤꯁꯦ ꯑꯩꯈꯣꯏꯒꯤ ꯍꯦꯟꯅ ꯀꯩꯅꯣ ꯇꯧꯍꯜꯂꯦ, ꯌꯥꯝ ꯆꯥꯟꯅꯕ ꯍꯥꯏꯇꯥꯔꯦ꯫ ꯁꯤꯒꯤ ꯃꯥꯒꯤ ꯍꯦꯠꯀꯤ ꯀꯩꯅꯣꯁꯤꯒꯤ ꯌꯥꯝ ꯆꯥꯟꯅꯍꯟꯕ ꯍꯥꯏꯇꯥꯔꯦ꯫ ꯑꯗꯨꯒ ꯃꯥꯒꯤ ꯇꯣꯉꯥꯟꯕ ꯑꯃꯅ ꯉꯁꯥꯏꯒꯤ ꯁꯤꯒꯤ ꯐꯤꯆꯔꯁꯦ ꯑꯩ ꯇꯣꯉꯥꯟꯅ ꯍꯥꯏꯖꯔꯛꯀꯦꯀꯣ꯫ ꯁꯤꯒꯤ ꯍꯣꯔꯦꯟ ꯑꯃ ꯇꯣꯉꯥꯟꯕ ꯑꯦꯛꯁꯇ꯭ꯔꯥ ꯑꯃ ꯌꯥꯎꯖꯔꯤꯕꯀꯣ꯫ ꯑꯗꯨꯒ ꯍꯧꯖꯤꯛ ꯁꯥꯏꯠꯇ ꯂꯥꯛꯑꯁꯦ꯫ ꯁꯥꯏꯠꯇ ꯍꯧꯖꯤꯛ ꯂꯥꯛꯄ ꯀꯥꯟꯗ ꯁꯥꯏꯠꯀꯤ ꯃꯥꯒꯤ ꯌꯦꯡꯕꯗꯁꯨ, ꯁꯥꯏꯠꯇꯁꯨ ꯃꯃꯥꯡꯗꯒꯤ ꯌꯦꯡꯉꯁꯨ ꯐꯖꯔꯦ, ꯑꯗꯒꯤ ꯁꯥꯏꯠꯇꯒꯤ ꯌꯦꯡꯉꯁꯨ ꯐꯖꯔꯦ꯫ ꯁꯤꯗ ꯁꯤꯒꯤ ꯒꯥꯔꯤꯁꯤꯗ ꯑꯋꯥꯠꯄꯁꯤ ꯊꯣꯏꯅ ꯂꯩꯇ꯭ꯔꯦꯅ ꯑꯩꯅ ꯂꯧꯖꯔꯦ꯫ ꯃꯌꯥꯝꯒꯤ ꯋꯥꯈꯜꯂꯣꯟꯗꯁꯨ ꯑꯗꯨꯝ ꯍꯥꯏꯕꯤꯔꯛꯑꯣ, ꯃꯌꯥꯝꯒꯤ ꯑꯩꯈꯣꯏꯒꯤ ꯐꯖꯩ ꯅꯠꯇ꯭ꯔꯒ ꯐꯖꯗꯦ ꯁꯤ ꯒꯥꯔꯤꯁꯤ ꯀꯃꯥꯏꯅ ꯇꯧꯒꯦ ꯍꯥꯏꯕꯗꯨꯁꯨ ꯍꯥꯏꯕꯤꯔꯛꯑꯣ, ꯑꯗꯨꯒ ꯀꯃꯦꯟꯗ ꯍꯥꯏꯕꯤꯔꯝꯃꯣ꯫ ꯁꯤ ꯃꯅꯤꯡꯁꯦ, ꯃꯅꯤꯡꯒꯤ ꯁꯥꯏꯠꯁꯦ, ꯃꯅꯤꯡꯒꯤ ꯁꯥꯏꯠꯁꯤꯗ ꯌꯦꯡꯕ ꯀꯥꯟꯗ ꯑꯩꯈꯣꯏꯒꯤ ꯁꯤꯗ ꯑꯅꯤ ꯂꯩꯔꯤꯁꯦ, ꯁꯤ ꯑꯦꯛꯖꯣꯁꯀꯤ ꯇꯥꯏꯞꯇ ꯃꯊꯛꯇ ꯁꯨꯃꯥꯏꯅ ꯑꯅꯤ ꯂꯩꯔꯤꯁꯦ, ꯁꯤ ꯍꯥꯏꯐꯦꯠ ꯌꯦꯡꯉꯨꯀꯣ꯫ ꯁꯤꯗ ꯑꯅꯤ ꯂꯩꯔꯤꯁꯦ, ꯁꯤ ꯌꯦꯡꯕꯗ ꯌꯥꯝ ꯁ꯭ꯄꯣꯔꯇꯤ ꯑꯣꯏꯕ ꯍꯥꯏꯇꯥꯔꯦ ꯌꯦꯡꯕꯗ꯫ ꯑꯗꯨꯒ ꯁꯤꯅ ꯃꯥꯏ ꯇꯦꯜ ꯂꯦꯝ ꯂꯩꯔꯦꯀꯣ, ꯇꯦꯜ ꯂꯦꯝꯁꯤꯁꯨ ꯑꯩꯈꯣꯏ T ꯁꯦꯞꯇꯅꯤꯀꯣ ꯂꯩꯔꯤꯁꯦ, TVS ꯂꯩꯔꯦ꯫ ꯑꯗꯨꯒ ꯁꯨꯝ ꯆꯠꯊꯣꯛꯄ ꯀꯥꯟꯗ ꯇꯨꯡꯂꯣꯝꯗ ꯌꯦꯡꯕꯗ ꯉꯁꯥꯏꯒꯤ ꯃꯥꯒꯤ ꯑꯩꯈꯣꯏꯒꯤ ꯃꯅꯤꯡꯒꯤ ꯆꯀꯥꯁꯦ, ꯃꯅꯤꯡꯒꯤ ꯇꯥꯌꯔꯁꯦ, ꯑꯦꯖ ꯌꯦꯡꯕꯗ ꯌꯥꯝꯅ ꯊꯤꯅ ꯐꯖꯔꯦ꯫ ꯁꯥꯏꯖꯇꯣ ꯑꯇꯩ ꯒꯥꯔꯤ ꯌꯦꯡꯅꯕꯗꯀꯣ, ꯑꯇꯩ ꯒꯥꯔꯤꯗꯗꯤ ꯌꯥꯝꯅ ꯇꯥꯌꯔꯒꯤ ꯃꯥꯏ ꯕ꯭ꯔꯣꯗꯅꯦꯁꯁꯦ ꯌꯥꯝ ꯄꯤꯛꯅ ꯄꯤꯛꯅ ꯑꯣꯐꯔ ꯇꯧꯋꯤꯀꯣ꯫ ꯁꯤꯗꯗꯤ TVSꯀꯤꯁꯤꯗꯤ ꯑꯗꯨꯝ ꯆꯥꯎꯅ ꯑꯣꯐꯔ ꯇꯧꯔꯦ꯫ ꯑꯗꯨꯒ ꯁꯤꯗꯩꯗ ꯁꯥꯏꯠ ꯄ꯭ꯔꯣꯐꯥꯏꯜꯁꯤꯗ ꯌꯦꯡꯉꯛꯄ ꯀꯥꯟꯗꯁꯨ ꯁꯤꯗ ꯑꯋꯥꯠꯄ ꯊꯣꯏꯅ ꯂꯩꯇ꯭ꯔꯦ꯫ ꯑꯩꯈꯣꯏꯒꯤ ꯃꯥꯒꯤ ꯕꯣꯗꯤꯒꯤ ꯁꯦꯞ, ꯃꯥꯒꯤ ꯁꯤꯗꯒꯤ ꯂꯥꯛꯏꯕ ꯃꯥꯒꯤ ꯃꯑꯣꯡꯁꯦ ꯁꯨꯃꯥꯏꯅ, ꯁꯤ ꯀꯩꯅꯣ, ꯁꯤꯒꯤ ꯃꯥꯒꯤ ꯑꯦꯡꯒꯜꯁꯦ, ꯁꯤꯅ ꯌꯥꯝꯅ ꯐꯖꯍꯟꯕ ꯍꯥꯏꯕ ꯇꯥꯔꯦ ꯒꯥꯔꯤꯒꯤ ꯌꯦꯡꯕꯗꯀꯣ꯫ ꯑꯗꯩ ꯁꯤꯗ ꯃꯥꯒꯤ ꯑꯦꯟꯇꯣꯔꯛꯀꯤ 125 ꯔꯦꯁ ꯏꯗꯤꯁꯟ ꯁꯤꯒꯤ ꯁ꯭ꯇꯤꯀꯔꯁꯤꯁꯨ ꯌꯦꯡꯕꯗ ꯌꯥꯝꯅ ꯆꯥꯟꯅꯕ꯫ ꯑꯗꯨꯒ ꯁꯤ ꯁꯤꯠ ꯀꯕꯔꯁꯤꯗꯤ ꯑꯩꯅ ꯇꯣꯉꯥꯟꯅ ꯍꯥꯞꯆꯕꯅꯤꯀꯣ꯫ ꯁꯤ ꯑꯗꯨꯝ ꯃꯣꯏꯒꯤ ꯀꯩꯅꯣꯗ ꯑꯗꯨꯝ ꯂꯩ꯫ ꯑꯗꯒꯤ ꯍꯧꯖꯤꯛ ꯊꯥꯎꯒꯤ ꯑꯩꯈꯣꯏꯒꯤ ꯀꯩꯅꯣꯁꯤꯅ ꯑꯩꯈꯣꯏ ꯃꯄꯥꯟꯗ ꯑꯗꯨꯝ ꯄꯥꯜꯂꯦ꯫ ꯑꯩꯈꯣꯏ ꯃꯄꯥꯟꯗꯒꯤ ꯑꯗꯨꯝ ꯁꯥꯟꯅꯔꯒ ꯇꯧꯔꯅꯤ ꯁꯤꯃ꯫ ꯑꯗꯒꯤ ꯍꯧꯖꯤꯛ ꯃꯥꯒꯤ ꯀꯩꯅꯣꯁꯦ, ꯏꯟꯖꯤꯟꯁꯦ ꯀꯩꯅꯣꯅꯦ, ꯃꯥꯒꯤ ꯃꯦꯛꯁꯤꯃꯝ ꯀꯩꯅꯣꯁꯦ, ꯄꯥꯋꯔꯁꯦ ꯀꯩꯅꯣꯅꯦ, 9.3, ꯑꯗꯨꯒ ꯃꯥꯒꯤ ꯃꯦꯛꯁꯤꯃꯝ ꯇꯣꯔꯛꯅ 10 ꯄꯣꯏꯟ ꯁꯝꯊꯤꯡ ꯈꯔ ꯂꯩ꯫ ꯑꯗꯣ ꯁꯤꯒꯤ ꯃꯥꯒꯤ ꯏꯟꯖꯤꯟꯁꯦ ꯊ꯭ꯔꯤ ꯚꯜꯕꯅꯦ, ꯑꯗꯨꯒ ꯁꯤꯡꯒꯜ ꯁꯤꯂꯤꯟꯗꯔ ꯑꯣꯏ, ꯑꯗꯨꯒ ꯃꯥꯒꯤ ꯐ꯭ꯌꯨꯜ ꯏꯟꯖꯦꯛꯇꯦꯗꯅꯤꯀꯣ ꯃꯣꯏꯁꯦ꯫ ꯍꯥꯏꯗꯤ ꯍꯥꯟꯅꯗꯤ ꯀꯥꯔꯕꯦꯇꯔꯅ ꯇꯧꯔꯝꯕꯅꯦ, ꯑꯗꯨ ꯁꯤ BS6ꯀꯤ ꯅꯣꯔꯝꯁꯦ ꯂꯥꯛꯈꯤꯕꯗꯒꯤ ꯑꯩꯈꯣꯏꯒꯤ ꯒꯥꯔꯤꯁꯤꯗ ꯑꯩꯈꯣꯏꯒꯤ ꯏꯟꯖꯤꯟꯗ ꯑꯩꯈꯣꯏꯒꯤ ꯀꯥꯔꯕꯦꯇꯔꯁꯦ ꯂꯣꯏꯅꯃꯛ ꯆꯦꯟꯖ ꯇꯧꯈ꯭ꯔꯦ, ꯐ꯭ꯌꯨꯜ ꯏꯟꯖꯦꯛꯇꯔꯗ ꯏꯟꯖꯦꯛꯇꯦꯗ ꯂꯣꯏ ꯑꯣꯏꯈ꯭ꯔꯦ꯫ ꯑꯗ ꯐ꯭ꯌꯨꯜ ꯏꯟꯖꯦꯛꯇꯔꯒꯤ ꯑꯩꯈꯣꯏꯒꯤ ꯃꯥꯒꯤ ꯀꯩꯅꯣꯁꯦ, ꯑꯩꯈꯣꯏꯒꯤ ꯊꯥꯎꯁꯦ, ꯑꯩꯈꯣꯏꯒꯤ ꯀꯝꯄꯅꯤꯅ ꯍꯥꯏꯔꯤꯁꯦ ꯁꯤꯗ, ꯊꯥꯎꯁꯦ ꯑꯩꯈꯣꯏꯒꯤ ꯌꯥꯝꯗ꯭ꯔꯕꯗ ꯃꯤꯅꯤꯃꯝ 1 ꯇꯨ, ꯅꯠꯇꯦ, 1.5 ꯇꯨ 2 ꯂꯤꯇꯔ, 3 ꯂꯤꯇꯔ ꯐꯥꯎ ꯑꯗꯨꯝ ꯊꯝꯕꯤꯌꯣꯅ ꯍꯥꯏ꯫ ꯀꯩꯒꯤꯅꯣ ꯍꯥꯏꯀꯥꯟꯗ ꯃꯣꯏꯒꯤ ꯄꯝ, ꯃꯣꯏꯒꯤ ꯀꯩꯅꯣꯗꯣ, ꯄꯝꯗꯣ, ꯐ꯭ꯌꯨꯜ ꯏꯟꯖꯦꯛ ꯇꯧꯅꯕꯒꯤ ꯄꯝꯗꯣ, ꯑꯗꯨ ꯃꯣꯏꯗ ꯈꯤꯇꯪ꯫ ꯑꯗꯣ ꯃꯅꯨꯡ ꯑꯃꯨꯛ ꯌꯦꯡꯁꯤꯀꯣ꯫ ꯃꯅꯨꯡꯁꯦ ꯃꯥꯒꯤ ꯀꯦꯄꯥꯁꯤꯇꯤꯁꯦ ꯑꯁ ꯌꯥꯝ ꯐꯖꯅ ꯆꯥꯎꯔꯦ ꯃꯁꯦ꯫ ꯌꯥꯝ ꯐꯖꯅ, ꯑꯩ ꯁꯤ ꯈꯤꯇꯪ ꯂꯧꯊꯣꯛꯆꯩꯀꯣ, ꯑꯗꯨꯒ ꯑꯃꯨꯛ ꯌꯦꯡꯁꯤꯀꯣ꯫ ꯁꯤ ꯃꯥꯒꯤ ꯀꯦꯄꯥꯁꯤꯇꯤ ꯀꯔꯤ ꯀꯔꯤ ꯁꯤ ꯂꯩꯔꯦꯀꯣ꯫ ꯌꯥꯝ ꯐꯖꯅ ꯆꯥꯎꯋꯦꯀꯣ ꯁꯦ ꯃꯅꯨꯡꯁꯦ꯫ ꯑꯗꯨꯝ ꯁꯤꯗꯩꯗ ꯑꯩꯈꯣꯏꯒꯤ ꯍꯦꯜꯃꯦꯠ ꯑꯃ ꯐꯖꯅꯀꯣ, ꯐꯖꯅ ꯑꯩꯈꯣꯏ ꯍꯥꯞꯄꯗ ꯆꯟꯕꯒꯤ ꯀꯩꯅꯣꯗꯤ ꯂꯩ꯫ ꯑꯗꯨꯒ ꯁꯤꯗꯩꯗ ꯂꯥꯏꯠ ꯁꯤ ꯂꯩꯔꯦꯀꯣ, ꯂꯥꯏꯠ꯫ ꯁꯤꯁꯦ꯫ ꯑꯗꯩ ꯁꯤꯁꯤꯅ ꯑꯩꯈꯣꯏꯒꯤ ꯃꯣꯕꯥꯏꯜ ꯆꯥꯔꯖꯤꯡꯒꯤꯅꯤꯀꯣ꯫ ꯑꯗꯩ ꯁꯤꯗ OBD, ꯁꯤꯅ OBD ꯀꯣ꯫ ꯁꯤ BS4ꯒꯤ ꯀꯩꯅꯣꯗꯗꯤ ꯂꯩꯔꯣꯏꯀꯣ, BS6ꯇ ꯁꯤ ꯌꯥꯎꯒꯅꯤꯀꯣ꯫ ꯃꯔꯝꯗꯤ ꯁꯤꯒꯤ ꯀꯥꯟꯅꯕꯁꯨ ꯌꯥꯝ ꯂꯩ꯫ ꯍꯌꯦꯡ ꯒꯥꯔꯤꯒꯤ ꯑꯦꯅꯤ ꯃꯅꯨꯡꯒꯤ ꯏꯟꯇꯔꯅꯦꯜ ꯀꯩꯅꯣꯃ, ꯏꯂꯦꯛꯇ꯭ꯔꯣꯅꯤꯛꯁꯀꯤ ꯅꯠꯇꯦ, ꯑꯦꯅꯤ ꯀꯩꯅꯣꯃ ꯌꯥꯔꯛꯄ ꯃꯇꯝꯗ ꯁꯤꯗꯩꯗ ꯑꯗꯨꯝ ꯑꯩꯈꯣꯏ ꯀꯝꯄ꯭ꯌꯨꯇꯔꯒ ꯀꯅꯦꯛ ꯇꯧꯔꯀꯥꯟꯗ ꯁꯤꯗ ꯂꯣꯏꯅ ꯈꯪꯒꯗꯣꯏꯅꯤꯀꯣ꯫ ꯑꯗꯣ ꯁꯤꯒꯤ ꯃꯥꯒꯤ ꯀꯩꯅꯣꯁꯦ, ꯑꯩ ꯍꯧꯖꯤꯛ ꯍꯦꯜꯃꯦꯠ ꯑꯝꯇꯪ ꯍꯥꯞꯆꯔꯒ ꯌꯦꯡꯁꯤꯀꯣ, ꯃꯥꯒꯤ ꯐꯤꯠ ꯑꯣꯏꯕ꯭ꯔꯥ ꯑꯣꯏꯗꯕ꯭ꯔꯥ ꯌꯦꯡꯃꯤꯟꯅꯁꯤꯀꯣ꯫ ꯑꯩꯅ ꯍꯧꯖꯤꯛ ꯍꯦꯜꯃꯦꯠꯁꯦ ꯍꯥꯞꯆꯤꯟꯖꯔꯦ꯫ ꯍꯧꯖꯤꯛ ꯑꯁꯤꯒꯤ ꯍꯥꯞꯄꯒꯤ ꯄꯣꯖꯤꯁꯟꯁꯦ ꯁꯨꯃꯥꯏꯅ ꯑꯗꯨꯝ ꯍꯥꯞꯆꯤꯟꯈ꯭ꯔꯦꯀꯣ꯫ ꯍꯥꯞꯆꯤꯜꯂꯒ ꯁꯤꯒꯤ ꯀꯩꯅꯣꯁꯦ ꯁꯨꯃꯥꯏꯅ ꯊꯝꯃꯦ꯫ ꯑꯗꯣ ꯌꯦꯡꯉꯁꯤ, ꯐꯤꯠ ꯑꯣꯏꯕ꯭ꯔꯥ ꯑꯣꯏꯗꯕ꯭ꯔꯥ꯫ ꯑꯗꯨꯝ ꯌꯥꯏꯀꯣ, ꯑꯗꯨꯝ ꯆꯞ ꯆꯥꯅ ꯑꯗꯨꯝ ꯍꯥꯞꯄ ꯌꯥꯏ, ꯀꯩꯝꯇ ꯄ꯭ꯔꯣꯕ꯭ꯂꯦꯝ ꯂꯩꯇꯦ꯫ ꯁꯤꯗꯩꯗ ꯏꯁꯨ ꯀꯩꯝꯇ ꯂꯩꯇꯦ, ꯑꯗꯨꯝ ꯆꯞ ꯆꯥꯅ ꯍꯥꯞꯄ ꯌꯥꯏ꯫ ꯑꯗꯨꯒ ꯑꯃꯨꯛ ꯑꯩꯈꯣꯏ ꯊꯥꯎꯁꯦ, ꯊꯥꯎ ꯍꯥꯟꯒꯦ ꯍꯥꯏꯔꯒꯗꯤ ꯁꯣꯝꯗ ꯀ꯭ꯂꯣꯛ ꯋꯥꯏꯁꯇ ꯂꯩꯒꯗꯕꯅꯤꯀꯣ ꯍꯥꯟꯅ꯫ ꯁꯣꯔꯤ, ꯑꯦꯟꯇꯤ ꯀ꯭ꯂꯣꯛ ꯋꯥꯏꯁꯇꯀꯣ꯫ ꯅꯠꯇꯦ, ꯁꯤ ꯊꯥꯎꯒꯤ ꯅꯠꯇꯦꯀꯣ ꯑꯩꯅ ꯂꯩꯔꯤꯁꯦ꯫ ꯁꯨꯃꯥꯏꯅ ꯑꯦꯟꯇꯤ ꯀ꯭ꯂꯣꯛ ꯋꯥꯏꯁꯇ ꯂꯩꯔꯒꯅ ꯊꯥꯎꯒꯤ, ꯑꯗꯨ ꯁꯣꯝꯗ ꯁꯨꯃꯥꯏꯅ ꯂꯩꯔꯒꯅ ꯁꯤꯠꯀꯤ ꯍꯥꯏꯕ ꯇꯥꯔꯦꯅꯦꯀꯣ꯫ ꯊꯥꯎꯒꯤ ꯁꯨꯃꯥꯏꯅ ꯂꯩꯌꯦ ꯃꯣꯏ ꯍꯥꯞꯐꯝꯁꯦ꯫ ꯑꯗꯨꯒ ꯁꯤꯒꯤ ꯌꯥꯝ ꯅꯨꯡꯉꯥꯏꯕ ꯑꯃ ꯃꯄꯥꯟꯗ ꯍꯥꯞꯄꯁꯦ, ꯁꯤꯃꯗꯤ ꯅꯨꯡꯉꯥꯏꯔꯦ, ꯁꯤꯠ ꯍꯥꯏꯒꯠꯅꯗ꯭ꯔꯦꯀꯣ꯫ ꯑꯗꯨꯒ ꯑꯃꯨꯛ ꯃꯃꯥꯡꯒꯤ ꯑꯩꯈꯣꯏ ꯗꯤꯖꯤꯇꯦꯜ, ꯑꯩꯈꯣꯏ ꯀꯩꯅꯣꯁꯦ, ꯗꯤꯖꯤꯇꯦꯜ ꯃꯤꯇꯔꯁꯦ ꯑꯃꯨꯛ ꯌꯦꯡꯃꯤꯟꯅꯁꯤꯀꯣ, ꯀꯃꯥꯏꯅ ꯇꯧꯒꯦꯗꯣ꯫ ꯑꯗꯣ ꯍꯧꯖꯤꯛ ꯐꯥꯎꯕꯗ ꯕ꯭ꯂꯨꯇꯨꯠ ꯀꯅꯦꯛꯇꯤꯕꯤꯇꯤ ꯌꯥꯕꯁꯦ ꯑꯩꯅ ꯁꯨꯝ ꯇꯥꯕꯗ ꯁꯤꯒꯤ ꯒꯥꯔꯤꯁꯤꯗꯗꯤ, ꯁꯤ ꯒꯥꯔꯤꯁꯤꯅ ꯏꯍꯥꯟ ꯍꯥꯟꯕ꯭ꯔꯥ ꯍꯥꯏꯅ ꯈꯜꯂꯦ, ꯕ꯭ꯂꯨꯇꯨꯠ ꯀꯅꯦꯛꯁꯟ ꯌꯥꯕꯁꯦ꯫ ꯑꯗꯣ ꯍꯧꯖꯤꯛ ꯐꯥꯎꯕ ꯑꯇꯣꯞꯄ ꯒꯥꯔꯤꯗ ꯕ꯭ꯂꯨꯇꯨꯠ ꯀꯅꯦꯛꯁꯟ ꯌꯥꯕ ꯀꯩꯁꯨ ꯊꯣꯏꯗꯣꯛꯄ ꯂꯩꯇꯦ꯫ ꯁꯤꯗ ꯃꯥꯒꯤ ꯏꯟꯗꯤꯀꯦꯁꯟ ꯄꯤꯔꯤꯁꯦ ꯍꯦꯜꯃꯦꯠ ꯔꯤꯃꯥꯏꯟꯗꯔꯅꯤꯀꯣ, ꯁꯤꯅ ꯕ꯭ꯂꯤꯡ ꯇꯧꯔꯤꯁꯦ, ꯇꯛ ꯇꯛ ꯆꯣꯡꯉꯤꯁꯦ, ꯍꯦꯜꯃꯦꯠ ꯎꯞꯄꯤꯌꯨ ꯍꯥꯏꯕꯗꯨꯅꯦ꯫ ꯑꯗꯩ ꯁꯤꯗꯅ ꯏꯟꯖꯤꯟꯒꯤ ꯀꯨꯜ ꯍꯤꯠꯀꯤ ꯀꯩꯅꯣ ꯁꯤꯝꯕꯣꯜꯁꯤ ꯂꯩꯔꯦꯀꯣ꯫ ꯑꯗꯩ ꯁꯤꯅ ꯀꯤꯂꯣꯃꯤꯇꯔ ꯄꯔ ꯑꯋꯥꯔ ꯑꯩꯈꯣꯏ ꯁ꯭ꯄꯤꯠꯇꯨꯅꯤ꯫ ꯑꯗꯒꯤ ꯁꯤꯅ ꯇ꯭ꯔꯤꯞ ꯃꯁꯤꯡꯗꯨꯅꯤ꯫ ꯑꯗꯩ ꯁꯤꯅ ꯇꯥꯏꯃꯤꯡꯁꯤꯗ ꯂꯩꯔꯦ꯫ ꯑꯗꯒꯤ ꯐꯨꯋꯦꯜꯒꯤ ꯑꯩꯈꯣꯏꯒꯤ ꯆꯥꯡꯁꯤꯗ ꯂꯩꯔꯦ꯫ ꯑꯗꯒꯤ ꯁꯤꯗ ꯑꯩꯈꯣꯏ ꯁꯤꯒꯤ ꯀꯩꯅꯣꯁꯦ, ꯁꯤꯁꯤꯅꯦꯕ ꯑꯩꯅ TVS ꯑꯦꯟꯇꯣꯔꯛꯇ ꯈ꯭ꯋꯥꯏꯗꯒꯤ ꯍꯦꯟꯅ ꯑꯩꯅ ꯄꯥꯝꯖꯔꯤꯁꯦ꯫ ꯃꯔꯝꯗꯤ ꯑꯩꯈꯣꯏꯅ ꯑꯦꯅꯤ ꯑꯩꯈꯣꯏ ꯇ꯭ꯔꯥꯐꯤꯛ, ꯑꯩꯈꯣꯏ ꯀꯩꯅꯣ ꯖꯪꯁꯟ ꯑꯃꯗ ꯑꯩꯈꯣꯏꯅ ꯆꯨꯝꯅ ꯁ꯭ꯇ꯭ꯔꯦꯠ ꯊꯧꯒꯦ ꯍꯥꯏꯔ ꯀꯥꯟꯗ ꯍꯖꯥꯔ ꯂꯥꯏꯠ ꯒꯥꯔꯤ ꯑꯆꯧꯕꯗ ꯌꯥꯎꯅꯕꯗꯣ, ꯑꯗꯨꯒꯤ ꯐꯤꯆꯔꯗꯨꯃꯛꯅꯤ ꯁꯤꯗꯩꯗ ꯍꯥꯞꯄꯤꯁꯦ꯫ ꯁꯨꯃꯥꯏꯅ ꯁꯤꯗ ꯇꯛ ꯅꯝꯃꯀꯥꯟꯗ ꯁꯤꯒꯤ ꯑꯅꯤꯁꯦ ꯕ꯭ꯂꯤꯡ ꯇꯧꯅꯦꯕ, ꯁꯥꯏꯠ ꯏꯟꯗꯤꯀꯦꯇꯔ ꯑꯅꯤꯁꯦ꯫ ꯑꯗꯣ ꯑꯇꯣꯞꯄ ꯒꯥꯔꯤꯗꯗꯤ ꯁꯤꯒꯤ ꯐꯤꯆꯔꯁꯦ ꯌꯥꯎꯗꯦꯀꯣ꯫ ꯑꯗꯣ ꯁꯤꯒꯤ ꯌꯥꯝꯅ ꯅꯨꯡꯉꯥꯏꯕ, ꯌꯥꯝꯅ ꯀꯥꯟꯅꯕ ꯍꯥꯏꯔꯒꯗꯤ ꯁꯤꯅꯤꯀꯣ꯫ ꯁꯨꯃꯥꯏꯅ ꯉꯥꯜꯂꯤꯀꯣ ꯑꯅꯤꯁꯦ꯫ ꯁꯤ DRL, DRLꯁꯤꯁꯨ ꯁ꯭ꯇꯥꯔꯠ ꯇꯧꯔꯒ ꯑꯃꯨꯛꯇꯪ ꯌꯦꯡꯁꯤꯀꯣ, ꯀꯌꯥꯝ ꯀꯩꯅꯣ ꯇꯧꯒꯦ ꯍꯥꯏꯕꯗꯣ꯫ ꯁꯤ ꯂꯩꯔꯦꯀꯣ, ꯁꯤꯗ ꯂꯩꯔꯦ ꯑꯩꯈꯣꯏꯒꯤ ꯂꯥꯏꯠ, ꯃꯥꯒꯤ ꯀꯩꯅꯣꯁꯦ ꯉꯥꯜꯂꯤꯁꯤ ꯌꯦꯡꯉꯣ꯫ ꯁꯤ ꯑꯗꯨꯝ ꯌꯦꯡꯕꯗ ꯐꯖꯩꯀꯣ, ꯕ꯭ꯂꯤꯡ ꯇꯧꯔꯤꯁꯦ꯫ ꯑꯗꯨ ꯅꯨꯡꯗꯥꯡꯗꯅ ꯑꯃꯨꯛ ꯍꯦꯟꯅ ꯍꯦꯜꯂꯤꯀꯣ ꯁꯤꯒꯤ ꯐꯖꯕꯁꯦ꯫ ꯐꯔꯦ, ꯑꯗꯨꯒ ꯍꯧꯖꯤꯛꯁꯤ ꯃꯃꯥꯡꯁꯤꯗꯅ ꯑꯩꯈꯣꯏꯒꯤ ꯗꯤꯁꯛ ꯕ꯭ꯔꯦꯛꯅꯤꯀꯣ ꯁꯤꯁꯦ꯫ ꯗꯤꯁꯛ ꯕ꯭ꯔꯦꯛꯁꯤꯗ ꯑꯩꯈꯣꯏꯒꯤ ꯃꯥꯒꯤ ꯇꯦꯂꯦꯁꯀꯣꯄꯤꯛ ꯁꯁꯄꯦꯟꯁꯟ ꯁꯤꯗꯩꯗ ꯑꯦꯇꯦꯁ ꯇꯧꯔꯦꯀꯣ꯫ ꯌꯦꯡꯕꯗ ꯌꯥꯝꯅ ꯐꯖꯩ ꯗꯤꯁꯛ ꯕ꯭ꯔꯦꯛ ꯑꯣꯏꯕꯁꯦ꯫ ꯑꯌꯥꯝꯕ ꯗꯤꯁꯛ ꯕ꯭ꯔꯦꯛꯁꯦ ꯑꯦꯛꯇꯤꯚꯥꯗꯗꯤ ꯀꯌꯥ ꯂꯩꯇꯦ, ꯑꯗꯣ ꯃꯁꯤꯗꯗꯤ ꯗꯤꯁꯛ ꯕ꯭ꯔꯦꯛ ꯑꯣꯐꯔ ꯇꯧꯕꯤꯔꯦ꯫ ꯑꯗꯨꯒ ꯇꯌꯥꯔꯒꯤ ꯁꯥꯏꯖꯁꯤꯁꯨ ꯑꯦꯁ ꯀꯝꯄꯤꯌꯔ ꯇꯨ ꯑꯦꯛꯇꯤꯚꯥ ꯁꯤꯅꯗꯤ ꯍꯦꯜꯂꯦꯀꯣ, 100/80 ꯀꯣ, 12 ꯏꯟꯆꯅꯤꯀꯣ꯫ ꯑꯗ ꯃꯇꯨꯡꯒꯤ ꯇꯌꯥꯔꯗꯨꯅ ꯈꯤꯇꯪ ꯕ꯭ꯔꯣꯗꯅꯦꯁꯇꯤ ꯈꯤꯇꯪ ꯍꯦꯜꯂꯦ, 100/90ꯔ 100ꯂ ꯀꯩꯅꯣꯝꯗꯤ ꯑꯣꯏꯕꯅꯦ, ꯌꯥꯝ ꯌꯦꯡꯃꯤꯟꯅꯁꯦ꯫ 100/80, 12 ꯏꯟꯆ ꯀꯣ, ꯁꯤꯅ 61L ꯃꯥꯒꯤ ꯕ꯭ꯔꯣꯗꯅꯦꯁꯇꯅꯤꯀꯣ, ꯁꯦ 61L ꯊꯥꯔꯤꯁꯦ꯫ ꯑꯗꯣ ꯃꯁꯤ ꯌꯦꯡꯕꯗꯁꯨ ꯐꯖꯔꯦ, ꯑꯗꯨꯒ ꯉꯁꯥꯏꯒꯤ ꯇꯌꯥꯔ ꯆꯥꯎꯕꯁꯤꯅ ꯑꯩꯈꯣꯏꯗ ꯍꯦꯟꯅ ꯑꯩꯈꯣꯏ ꯁ꯭ꯇꯦꯕꯤꯂꯤꯇꯤ ꯍꯥꯏꯕ ꯇꯥꯔꯦꯅꯦ, ꯁ꯭ꯇꯦꯕꯤꯂꯤꯇꯤ ꯌꯥꯝ ꯍꯦꯜꯍꯜꯂꯦ ꯊꯧꯕ ꯀꯥꯟꯗ, ꯑꯗꯒꯤ ꯁꯁꯄꯦꯟꯁꯟꯁꯨ ꯅꯨꯡꯉꯥꯏꯍꯜꯂꯦ, ꯍꯥꯏꯗꯤ ꯑꯩꯈꯣꯏꯗ ꯖꯤꯛ ꯖꯥꯛ, ꯑꯩꯈꯣꯏ ꯁ꯭ꯃꯨꯠꯅꯦꯁ ꯊꯧꯕ ꯀꯥꯟꯗ, ꯂꯝꯕꯤ ꯖꯤꯛ ꯖꯥꯛꯇ ꯊꯧꯕ ꯀꯥꯟꯗ ꯁ꯭ꯃꯨꯠꯅꯦꯁꯁꯨ ꯑꯩꯈꯣꯏ ꯁꯤꯅ ꯍꯦꯜꯂꯦꯀꯣ꯫ ꯑꯗꯒꯤ ꯕ꯭ꯔꯦꯛ ꯁꯤꯁꯇꯦꯝ, ꯕ꯭ꯔꯦꯛꯀꯤ ꯀꯩꯅꯣꯁꯤꯁꯨ ꯁꯤ ꯌꯥꯝ ꯅꯨꯡꯉꯥꯏ꯫ ꯑꯗꯣ ꯍꯧꯖꯤꯛ ꯑꯇꯩ ꯀꯩꯁꯨ ꯊꯣꯏꯗꯣꯛꯄ ꯂꯩꯇꯦ ꯍꯥꯏꯅꯤꯡꯉꯥꯏ꯫ ꯁꯤ ꯌꯦꯡꯕꯗ ꯀꯩ ꯍꯥꯏꯇꯥꯔꯦ, ꯃꯥꯒꯤ ꯑꯦꯛꯖꯣꯁꯁꯤꯁꯨ ꯃꯈꯣꯟꯁꯤꯁꯨ ꯇꯣꯉꯥꯜꯂꯦ ꯇꯥꯕꯗ꯫ ꯑꯗꯨꯒ ꯁꯤꯒꯤ ꯁꯤꯗꯩꯗ ꯁ꯭ꯇꯤꯜ ꯑꯃ, ꯁꯤꯗꯩꯗ ꯐꯤꯅꯤꯁ ꯁꯤꯗ ꯑꯩꯈꯣꯏ ꯑꯦꯔꯣ ꯇꯥꯏꯞꯀ ꯑꯃ ꯍꯥꯞꯄꯤꯁꯦ, ꯁꯤꯁꯤꯁꯨ ꯌꯦꯡꯕꯗ ꯌꯥꯝꯅ ꯁꯤꯅ ꯏꯟꯍꯦꯟꯁ ꯑꯣꯏꯍꯜꯂꯤꯀꯣ꯫ ꯑꯗꯩ CVTRI ꯁꯤ ꯂꯩꯔꯦꯀꯣ, RA꯫ ꯑꯗꯩ ꯁꯤ ꯃꯈꯥꯒꯤ ꯃꯣꯏꯒꯤ ꯐꯦꯟ, ꯁꯤꯅ ꯃꯅꯨꯡꯗ ꯀꯂꯔ ꯑꯃ ꯍꯥꯞꯄꯦ꯫ ꯑꯗ ꯁꯤꯅꯤ ꯑꯁꯤꯒꯤ TVSꯀꯤ ꯀꯩꯅꯣ ꯁꯝꯂꯞꯄ ꯑꯩꯈꯣꯏꯒꯤ ꯀꯣꯏꯅ ꯆꯠꯇꯨꯅ ꯀꯔꯤ ꯀꯔꯤ ꯂꯩꯒꯦ ꯍꯥꯏꯅ ꯑꯩꯈꯣꯏ ꯌꯦꯡꯕꯗꯣ ꯁꯤꯁꯤꯅꯤꯀꯣ꯫ ꯁꯣ, ꯉꯁꯤꯒꯤ ꯑꯩꯈꯣꯏꯒꯤ ꯁꯝꯂꯞꯄ, ꯑꯩꯈꯣꯏꯒꯤ ꯆꯥꯎꯔꯥꯛꯄ ꯑꯩꯈꯣꯏ ꯀꯣꯏꯅ ꯆꯠꯇꯨꯅ ꯌꯦꯡꯕ ꯑꯩꯈꯣꯏꯒꯤ ꯚꯤꯗꯤꯑꯣ, TVS Ntorq race edition ꯀꯃꯥꯏꯅ ꯑꯩꯈꯣꯏꯒꯤ ꯃꯥꯒꯤ ꯂꯨꯛꯁ ꯀꯃꯥꯏꯅ ꯇꯧꯏ, ꯑꯗꯒꯤ ꯃꯥꯒꯤ ꯁꯥꯏꯠ ꯄ꯭ꯔꯣꯐꯥꯏꯜ ꯀꯃꯥꯏꯅ ꯇꯧꯏ, ꯑꯗꯒꯤ ꯃꯥꯒꯤ ꯀꯔꯤ ꯀꯔꯤ ꯃꯌꯥꯝꯗꯣ ꯑꯩ ꯁꯝꯂꯞꯄ ꯆꯥꯎꯔꯥꯛꯄ ꯃꯌꯥꯝꯗ ꯍꯥꯏꯖꯈ꯭ꯔꯦ꯫ ꯑꯗꯣ ꯃꯁꯤ ꯁꯤꯗꯒꯤ ꯑꯃꯨꯛ ꯃꯊꯪ ꯃꯊꯪ ꯑꯩꯈꯣꯏꯒꯤ ꯚꯤꯗꯤꯑꯣꯁꯦ, ꯑꯩꯒꯤ ꯁꯤꯒꯤ ꯔꯤꯂꯦꯇꯦꯠ ꯑꯣꯏꯕ ꯚꯤꯗꯤꯑꯣ ꯃꯌꯥꯝ ꯑꯃ ꯑꯩ ꯃꯊꯪ ꯃꯊꯪ ꯑꯞꯂꯣꯗ ꯇꯧꯅꯕ ꯍꯣꯠꯅꯖꯔꯛꯀꯦ꯫ ꯑꯗꯣ ꯃꯌꯥꯝꯅ ꯅꯨꯡꯁꯤꯕꯤꯔꯒꯗꯤ ꯂꯥꯏꯛ ꯑꯃꯃꯝꯇꯪ ꯇꯧꯕꯤꯔꯝꯃꯣ, ꯑꯗꯨꯒ ꯁꯕꯁꯀ꯭ꯔꯥꯏꯕ ꯇꯧꯕꯤꯔꯝꯃꯣ, ꯑꯗꯣꯝꯒꯤ ꯏꯁꯨꯡ ꯏꯃꯥꯟꯅꯕꯁꯤꯡꯗꯁꯨ ꯁꯤꯌꯔ ꯇꯧꯕꯤꯔꯝꯃꯣ, ꯃꯔꯝꯗꯤ ꯁꯤꯒꯤ ꯀꯥꯟꯅꯕ ꯑꯗꯒꯤ ꯁꯤꯒꯤ ꯏꯟꯐꯣꯔꯃꯦꯁꯟ ꯃꯌꯥꯝꯗꯣ ꯃꯈꯣꯏꯗꯁꯨ ꯈꯤꯇꯪ ꯅꯣꯂꯦꯖ ꯂꯩꯅꯅꯕ ꯁꯤꯒꯤ ꯀꯩꯅꯣꯁꯦ ꯁꯤꯌꯔ ꯇꯧꯕꯤꯌꯣꯅ ꯑꯩꯒꯤ ꯁꯥꯏꯠꯇꯒꯤ ꯍꯥꯏꯖꯅꯤꯡꯉꯦ꯫ ꯑꯗꯣ ꯉꯁꯤꯒꯤꯗꯃꯛꯇꯗꯤ ꯑꯩ ꯁ꯭ꯋꯥꯏꯗ ꯁꯨꯝ ꯂꯣꯏꯁꯤꯟꯖꯔꯒꯦ ꯚꯤꯗꯤꯑꯣꯁꯦ꯫ ꯑꯗꯣ ꯃꯊꯪꯗ ꯍꯦꯟꯅ ꯑꯃꯨꯛ ꯅꯨꯡꯉꯥꯏꯕ ꯑꯣꯏꯕ ꯚꯤꯗꯤꯑꯣ ꯅꯨꯡꯉꯥꯏꯕ ꯑꯣꯏꯅꯅꯕ ꯑꯩ ꯁꯦꯝꯃꯒ ꯑꯃꯨꯛ ꯃꯌꯥꯝꯒꯤꯗꯃꯛꯇ ꯑꯞꯂꯣꯗ ꯇꯧꯖꯔꯛꯀꯦ꯫ ꯁꯣ, ꯍꯦꯜꯃꯦꯠ ꯎꯞꯄꯤꯌꯣ, ꯒꯥꯔꯤ ꯑꯆꯧꯕ ꯊꯧꯔꯒꯅ ꯁꯤꯠ ꯕꯦꯜꯠ ꯁꯣꯏꯗꯅ ꯐꯥꯕꯤꯌꯣ꯫ So, thank you for watching. Bye bye.